ꯐꯦꯔꯖꯣꯜ ꯗꯤꯁꯇ꯭ꯔꯤꯛ ꯑꯃꯗꯤ ꯀꯛꯆꯤꯡ ꯗꯤꯁꯇ꯭ꯔꯤꯛꯇꯒꯤ ꯁꯦꯀ꯭ꯌꯨꯔꯤꯇꯤ ꯐꯣꯔꯁꯁꯤꯡꯅ ꯊꯤꯕ ꯍꯨꯝꯕꯒꯤ ꯊꯕꯛ ꯆꯠꯊꯕꯗ ꯈꯨꯠꯂꯥꯏ ꯀꯌꯥ ꯐꯥꯒꯠꯄ ꯉꯝꯈ꯭ꯔꯦ ꯍꯥꯏꯔꯤ꯫ ꯃꯅꯤꯄꯨꯔ ꯄꯨꯂꯤꯁꯀꯤ ꯄꯥꯎ ꯑꯃꯗ ꯐꯦꯔꯖꯣꯜ ꯗꯤꯁꯇ꯭ꯔꯤꯛꯀꯤ ꯊꯥꯟꯂꯣꯟ PSꯅ ꯀꯣꯟꯕ ꯂꯩꯖꯥꯡꯐꯥꯏꯗꯒꯤ ꯊꯤꯕ ꯍꯨꯝꯕꯒꯤ ꯊꯕꯛ ꯆꯠꯊꯕꯗ 9mm pistol country ꯃꯦꯗ ꯑꯅꯤ, .303 ꯔꯥꯏꯐꯜ ꯑꯅꯤ, .22 ꯔꯥꯏꯐꯜ ꯀꯟꯇ꯭ꯔꯤ ꯃꯦꯗ ꯑꯃ, ꯂꯦꯊꯣꯠ ꯒꯟ ꯑꯃ, 7.62mm AK ꯑꯦꯃꯨꯅꯤꯁꯟ ꯃꯉꯥ, BP jacket ꯃꯔꯤ ꯑꯃꯗꯤ ꯍꯦꯟꯍꯦꯜꯗ ꯔꯦꯗꯤꯑꯣ ꯁꯦꯠ ꯑꯅꯤ ꯐꯥꯒꯠꯄ ꯉꯝꯈꯤ꯫ ꯅꯥꯀꯜ ꯑꯃꯔꯣꯝꯗ ꯀꯛꯆꯤꯡ ꯗꯤꯁꯇ꯭ꯔꯤꯛꯀꯤ ꯁꯨꯒꯅꯨ PSꯅ ꯀꯣꯟꯕ ꯃꯣꯜꯇꯤꯟꯆꯥꯝꯗꯒꯤ SLR ꯑꯃ, ꯁꯤꯡꯒꯜ ꯕꯦꯔꯦꯜ ꯒꯟ ꯑꯅꯤ, ꯕꯣꯜꯠ ꯑꯦꯛꯁꯟ ꯔꯥꯏꯐꯜ ꯑꯃ, ꯄꯝꯄꯤ ꯃꯔꯤ, ꯅꯝꯕꯔ 36 HE grenade ꯑꯅꯤ, ꯑꯦꯝꯇꯤ SLR magazine ꯑꯃ, ꯑꯦꯝꯇꯤ ꯏꯟꯁꯥꯁ ꯃꯦꯒꯖꯤꯟ ꯑꯃ, ꯕꯣꯔ ꯀꯥꯔꯇ꯭ꯔꯤꯖ ꯑꯅꯤ, 7.62mm live round ꯃꯉꯥ, 7.62mm empty case 13, 51mm mortar cover ꯑꯅꯤ, ꯆꯤꯐ ꯂꯣꯟꯆꯤꯡ ꯑꯅꯤ, ꯇꯤꯌꯔ ꯒ꯭ꯌꯥꯁ ꯁꯦꯜ ꯃꯔꯤ, ꯁ꯭ꯇꯟ ꯁꯦꯜ ꯑꯍꯨꯝ, ꯇꯤꯌꯔ ꯒ꯭ꯌꯥꯁ ꯁꯦꯜ CS ꯑꯅꯤ, 2 ꯏꯟꯆ ꯁ꯭ꯃꯣꯛ ꯁꯦꯜ ꯑꯅꯤ, 2 ꯏꯟꯆ ꯄꯦꯔꯥ ꯁꯦꯜ ꯑꯅꯤ, BP ꯚꯦꯁ ꯑꯃ, ꯍꯦꯜꯃꯦꯠ ꯑꯃ, ꯇꯔꯄꯣꯂꯤꯟ ꯑꯃ ꯑꯃꯗꯤ ꯔꯦꯁꯟ ꯕꯦꯒ ꯑꯃ ꯐꯥꯒꯠꯄ ꯉꯝꯈ꯭ꯔꯦ꯫